ꯉꯁꯤ ꯑꯩꯅ ꯁꯛꯆꯒꯗꯧꯔꯤꯕ ꯏꯁꯩ ꯑꯁꯤ ꯂꯥꯏ ꯑꯣꯏꯈ꯭ꯔꯕ ꯑꯣꯖꯥ ꯕꯤꯔꯦꯟꯗ꯭ꯔ ꯀꯨꯃꯥꯔ ꯁꯔꯃꯥꯅ ꯁꯩꯔꯦꯡꯕ ꯑꯣꯖꯥ ꯕꯣꯀꯨꯜ ꯃꯈꯣꯡ ꯏꯃꯣꯅ ꯁꯛꯄꯤꯈꯤꯕ ꯃꯥꯒꯤ ꯃꯇꯧ ꯇꯝꯗꯨꯅ ꯄꯨꯟꯁꯤꯗ ꯑꯍꯥꯟꯕ ꯑꯣꯏꯅ ꯏꯁꯩ ꯑꯁꯤꯕꯨ ꯄꯥꯝꯖꯔꯨꯕꯗꯒꯤ ꯁꯛꯆꯕꯅꯤ꯫ ꯑꯩꯅ ꯌꯥꯝꯅ ꯈꯪ ꯍꯩꯗꯨꯅ ꯁꯛꯆꯕ ꯅꯠꯆꯗꯦ꯫ ꯁꯣꯏꯈꯤꯕ ꯂꯥꯟꯈꯤꯕ ꯀꯌꯥ ꯌꯥꯎꯔꯕꯁꯨ ꯁꯤꯅꯤꯌꯔ ꯁꯤꯇꯤꯖꯟ ꯑꯃꯅꯤ ꯈꯟꯕꯤꯗꯨꯅ ꯑꯌꯦꯡꯕ ꯑꯇꯥꯕ ꯃꯌꯥꯝ ꯄꯨꯝꯅꯃꯛ ꯉꯥꯛꯄꯤꯒꯅꯤ꯫ ꯄꯥꯔꯤꯃꯅꯤ ꯃꯃꯥꯅ ꯇꯝꯌꯥꯅ ꯀꯣꯔꯤ ꯆꯦꯟꯕꯀꯥꯜ ꯈꯪꯁꯥꯋꯥ ꯇꯥꯟꯈ꯭ꯔꯕ ꯀꯧꯔꯤ ꯃꯆꯥꯕꯨ ꯃꯣꯡꯐꯝꯗ 이마기 이붕모 타와이기 머니 로이담 qui레다 락다그 줌다 감사나 레이박다 사나버 젖기바 와라리 이마리 페야 따진 터 이마리 페야 따진 터 쿰랑 일레기 라고가 쿰랑 일레기 라고가 이마리 이붕모 타와이기머니 이짠 ꯄꯥꯝꯖꯕ ꯍꯩꯇꯨꯞ ꯏꯃꯥꯅ ꯂꯩꯔꯛꯂꯦ ꯀꯩꯊꯦꯜꯗꯒꯤ 이짠 ꯅꯣꯡꯃ ꯂꯩꯔꯛꯇꯦ ꯀꯞꯈꯤꯕ 이마나 레이레클레 지니 저푸 자르 로라 이마나 인게 자르 로라 이마나 인게라 이마기 이붕모 타와이기머니 ꯅꯪꯅ ꯂꯣꯏꯔꯝꯕ ꯇꯥꯎꯕ ꯍꯨꯏꯗꯤ ꯁꯥꯔꯦ ꯀꯥꯡꯂꯣꯝ ꯐꯥꯔꯛꯂꯦꯗꯣ ꯅꯪꯁꯨ ꯁꯥꯃꯨ ꯄꯥꯡꯒꯜ ꯆꯥꯎꯔꯔꯤꯅꯤ ꯅꯃꯥꯟꯅꯕ ꯃꯤꯔꯛꯇꯤꯂꯔꯤꯅꯤ ꯅꯪꯅ ꯍꯩꯖꯣꯝ ꯇꯨꯃꯥꯡ ꯁꯦꯠꯇꯨꯅ ꯅꯪꯅ ꯍꯩꯖꯣꯝ ꯇꯨꯃꯥꯡ ꯁꯦꯠꯇꯨꯅ 이마기 마음대 짝로 이마
이마기 이붕오 타와이기머니 로이담 꾸이레다 락다브준다 강사나 레이박다 사나버짜키바 와라리니 이마기 페이야 따진터 이마기 페이야 따진터 쿰랑 일레기 라그로가 쿰랑 일레기 라그로가 이마기 이붕오 타와이긴